ꯑꯩꯈꯣꯏꯒꯤ ꯁꯟꯊꯣꯡ ꯍꯥꯏꯔꯤꯕ ꯀ꯭ꯋꯥꯛꯇꯥꯒ ꯇꯥꯏꯅꯅ ꯂꯩꯕ ꯀꯩꯅꯣꯗꯨꯅꯤ꯫ ꯑꯗꯨꯗꯒꯤ ꯑꯩ ꯏꯁꯥꯃꯛꯁꯦ SGUC ꯀ꯭ꯂꯕꯀꯤ ꯄ꯭ꯔꯁꯤꯗꯦꯟꯅꯤ꯫ ꯍꯧꯖꯤꯛ ꯃꯌꯥꯝꯅ ꯚꯥꯏꯔꯦꯜ ꯑꯣꯏꯈꯤꯕ, ꯑꯩꯈꯣꯏꯒꯤ ꯃꯅꯤꯄꯨꯔ ꯁꯤꯟ ꯊꯨꯡꯅ ꯚꯥꯏꯔꯦꯜ ꯑꯣꯏꯈꯤꯕ ꯀ꯭ꯋꯥꯛꯇꯥꯒ ꯁꯟꯊꯣꯡꯒ ꯃꯩꯇꯩꯒ ꯍꯥꯠꯅꯔꯦ ꯍꯥꯏꯕꯒꯤ ꯄ꯭ꯔꯣꯕ꯭ꯂꯦꯝꯗꯣ ꯀꯔꯤꯒꯨꯝꯕ ꯍꯤꯔꯝ ꯑꯃꯠꯇꯗ ꯃꯗꯨꯒꯤ ꯀꯩꯅꯣꯗꯣ ꯂꯩꯖꯗꯦ꯫ ꯑꯩꯈꯣꯏ ꯁꯤꯗ ꯅꯨꯡꯁꯤ ꯆꯥꯟꯅꯅ ꯂꯩꯔꯤ꯫ ꯇꯧꯕꯇꯗꯤ ꯑꯩꯈꯣꯏꯒꯤ ꯚꯥꯏꯔꯦꯜ ꯆꯠꯈꯤꯕ, ꯑꯗꯒꯤ ꯑꯩꯈꯣꯏꯒꯤ ꯐꯣꯇꯣ ꯀꯥꯞꯄꯒ ꯑꯞꯂꯣꯗ ꯇꯧꯈꯠꯈꯤꯕ ꯀꯥꯡꯕꯨꯁꯤꯡꯗꯣ ꯑꯊꯨꯕ ꯃꯇꯝꯗ ꯀꯛꯊꯠꯄꯤꯌꯨ꯫ ꯃꯁꯤꯅ ꯃꯔꯝ ꯑꯣꯏꯔꯀꯥꯟꯗ ꯍꯧꯖꯤꯛ ꯊꯣꯛꯏꯕ ꯏꯔꯥꯡꯁꯤꯗꯩꯗ ꯍꯦꯟꯅ ꯑꯩꯈꯣꯏꯒꯤ ꯃꯔꯛꯁꯤꯗ ꯃꯤꯁꯑꯟꯗꯔꯁꯇꯦꯟꯗꯤꯡ ꯑꯣꯏꯒꯗꯕ ꯊꯕꯛꯁꯤꯡꯗꯣ ꯇꯧꯍꯟꯖꯅꯤꯡꯗꯦ꯫ ꯃꯔꯝꯗꯤ ꯀꯩꯒꯤꯅꯣ, ꯊꯣꯛꯇꯕ ꯊꯧꯗꯣꯛꯇ ꯊꯣꯛꯑꯦ ꯍꯥꯏꯔꯒ ꯃꯤꯌꯥꯝꯒꯤ ꯀꯩꯅꯣ ꯏꯁꯨ ꯑꯣꯏꯍꯟꯕ ꯊꯕꯛꯇꯨꯗꯤ ꯑꯩꯈꯣꯏꯅꯁꯨ ꯄꯥꯝꯖꯗꯦ꯫ ꯍꯧꯖꯤꯛ ꯂꯩꯕ ꯑꯩꯈꯣꯏ ꯏꯆꯤꯟ ꯏꯅꯥꯎ ꯂꯩꯕ ꯀ꯭ꯋꯥꯛꯇꯥꯒꯤ ꯏꯆꯤꯟ ꯏꯅꯥꯎꯁꯤꯡ ꯒ꯭ꯔꯥꯝ ꯄꯟꯆꯥꯌꯠꯁꯤꯗ ꯂꯩꯔꯤꯁꯦ ꯑꯩꯈꯣꯏꯒꯤ ꯁꯟꯗꯣꯡꯒ ꯂꯩꯃꯤꯟꯅꯔꯤꯕ ꯒ꯭ꯔꯥꯝ ꯄꯟꯆꯥꯌꯠꯁꯤꯗ ꯂꯩꯃꯤꯟꯅꯔꯤꯕ ꯏꯆꯤꯟ ꯏꯅꯥꯎꯁꯤꯡ ꯉꯥꯛꯇꯅꯤ꯫ ꯑꯗꯩ ꯑꯃꯔꯣꯝꯗ ꯑꯩꯈꯣꯏꯒꯤ ꯁꯟꯗꯣꯡꯒꯤ ꯃꯩꯔꯥ ꯄꯥꯏꯕꯤ ꯏꯃꯥ ꯏꯕꯦꯜꯁꯤꯡꯁꯦ ꯌꯥꯎꯅ ꯉꯁꯤ ꯑꯩꯈꯣꯏ ꯃꯤꯌꯥꯝꯗ ꯁꯦꯡꯗꯣꯛꯆꯔꯤ꯫ ꯂꯣꯏꯅꯅ ꯑꯩꯈꯣꯏ ꯁꯤꯒꯤ ꯃꯐꯝꯁꯤꯗꯩꯗ ꯈꯠꯅꯕ ꯆꯩꯅꯕ ꯑꯗꯒꯤ ꯅꯨꯡꯉꯥꯏꯅꯗꯕ, ꯅꯨꯡꯁꯤꯅꯗꯕ ꯀꯔꯤꯁꯨ ꯂꯩꯇꯦ꯫ ꯁꯤꯒꯨꯝꯕ ꯃꯌꯥꯝꯁꯤꯡꯁꯤꯅ ꯃꯔꯝ ꯑꯣꯏꯔꯀꯥꯟꯗ ꯃꯤꯌꯥꯝꯗ ꯑꯩꯈꯣꯏꯅ ꯚꯥꯏꯔꯦꯜ ꯆꯠꯈꯤꯕ ꯈꯣꯠꯈꯤꯕ ꯃꯌꯥꯝꯁꯤꯡꯗꯣ ꯑꯊꯨꯕ ꯃꯇꯝꯗ ꯀꯛꯊꯠꯄꯤꯅꯅꯕ ꯑꯩꯈꯣꯏꯒꯤ SUC ꯀ꯭ꯂꯕꯀꯤ ꯃꯥꯏꯀꯩꯗꯒꯤ ꯅꯣꯂꯨꯛꯅ ꯅꯤꯡꯁꯤꯡꯖꯔꯤ꯫ ꯑꯗꯨꯃ ꯂꯩꯔꯦ ꯑꯗꯨ꯫